ꯑꯩꯒꯤ ꯃꯐꯝꯗꯨ ꯌꯧꯔꯛꯂꯦ ꯍꯧꯖꯤꯛ ꯑꯗꯨ ꯃꯐꯝꯗꯨꯗ ꯆꯪꯗ꯭ꯔꯤꯉꯩꯗ ꯁꯤꯗ ꯕꯀꯥꯂꯥ ꯗꯨꯀꯥꯟ ꯂꯩ ꯑꯗꯨꯗ ꯄꯣꯠ ꯀꯔꯤ ꯀꯔꯤꯅꯣ ꯆꯥꯅꯤꯡꯉꯥꯏ ꯈꯖꯤꯛꯇꯪ ꯂꯧꯖꯒꯦ ꯑꯗꯨ ꯅꯠꯇ꯭ꯔꯗꯤ ꯁꯧꯗꯤ ꯌꯧꯅꯔ ꯌꯧꯔꯣꯏꯔ ꯈꯪꯗ꯭ꯔꯦ ꯍꯛꯆꯥꯡꯁꯦ ꯑꯗꯨꯔꯥꯅ ꯗꯥꯏꯔꯦꯛ ꯆꯠꯀꯗꯧꯔꯤꯕꯅꯤ ꯍꯧꯖꯤꯛ ꯏꯇꯨꯡꯗ ꯑꯃ ꯀꯌꯥ ꯀꯟꯅ ꯅꯞꯇꯅ ꯊꯧꯒꯠꯂꯕꯅꯤ ꯕ꯭ꯔꯦꯛ ꯗꯣꯛ ꯀꯥꯎꯔꯗꯤ ꯃꯥ ꯂꯨꯡꯊꯣꯛꯀꯅꯤꯗꯣ ꯁꯤ ꯐꯖꯗ꯭ꯔꯣ ꯁꯤ ꯃꯐꯝꯁꯦ ꯁꯤ ꯚ꯭ꯌꯨꯁꯤꯃꯛ ꯐꯖꯗꯦ ꯍꯥꯏꯔꯗꯤ ꯈꯪꯗ꯭ꯔꯦꯀꯣ ꯑꯩ ꯃꯌꯥꯝꯗ ꯁꯤꯒꯤ ꯚ꯭ꯌꯨꯁꯤꯗ ꯍꯦꯟꯅ ꯐꯖꯕ ꯚ꯭ꯌꯨꯁꯤ ꯄꯨꯔꯥ ꯐꯤꯂꯝꯒꯨꯝꯅ ꯅꯝꯃꯝꯅꯤ ꯁꯤꯋꯥꯏꯁꯤꯗꯤ ꯃꯥꯗꯨ ꯒꯤꯝꯕꯜꯒꯨꯝꯕꯒ ꯑꯣꯏꯔꯗꯤ ꯑꯥꯔꯣꯏꯅ ꯐꯖꯅꯤꯝꯅꯤ ꯍꯥꯏꯔꯤꯁꯦ ꯈꯖꯤꯛꯇꯪ ꯍꯥꯏꯔꯣꯏꯗꯅꯤꯝꯅꯤ ꯑꯗꯣ ꯒꯤꯝꯕꯜꯗꯨ ꯌꯥꯎꯗ꯭ꯔꯕꯅꯤꯅ ꯎꯄꯥꯏ ꯂꯩꯇ꯭ꯔꯦ ꯍꯥꯏꯒꯤ ꯕꯀꯥꯂꯥꯗꯅꯦ ꯑꯩꯅ ꯆꯠꯀꯗꯧꯔꯤꯗꯣ ꯍꯧꯖꯤꯛ पार्किंग लेते हजिक तौरीब हाइबुनी चंगलेर पलागी धोरी मारे फिफम से लेरक पसिरा लेरक लोइसिरा खंगदेरे नुंगाई हिद्रेदे गाड़ी थांगफम से सिगी मफम सिगी पार्किंग सिगी खल्लुरेगदिने इताव मैम सेकेंड हम लाकनिंगदे सि मफम सिदा पार्किंग से मुसला ताखरिमनी ने Para suasana lo hijrah kasih gitu.